ꯑꯃꯨꯕꯤ, ꯑꯩꯗꯤꯅꯦ, ꯀꯔꯤ ꯍꯥꯏꯒꯗꯕꯅꯣ ꯈꯪꯗꯦꯗ꯫ ꯑꯩꯒꯤ ꯏꯅꯦꯝꯗꯣ ꯑꯩꯅꯒ ꯉꯝꯕ ꯑꯣꯏꯔꯗꯤꯅꯦ, ꯍꯥꯠꯇꯣꯛꯂꯁꯤꯔ ꯐꯥꯎꯕ ꯈꯜꯂꯕꯅꯤ꯫ ꯀꯩꯗꯧꯔꯒꯦꯅꯦ, ꯄꯥꯟꯊꯣꯏ? ꯅꯪꯅ ꯑꯗꯨꯛ ꯌꯥꯝꯅ ꯏꯅꯦ ꯄꯤꯁꯛꯇ ꯁꯥꯎꯔꯤꯗꯨꯕꯣ? ꯀꯩꯗꯧꯔꯛꯂꯒꯦ? ꯏꯕꯦꯝꯃ, ꯅꯪꯒꯤꯗꯤ ꯅꯅꯦꯝꯗꯣ ꯂꯩꯇꯕꯅꯤꯅ ꯈꯪꯂꯝꯂꯣꯏꯌꯦ꯫ ꯂꯩꯕ ꯑꯩꯈꯣꯏꯗ ꯑꯃꯨꯛꯇ ꯀꯝꯗꯧꯒꯦ ꯍꯥꯏꯗꯣ ꯍꯪꯉꯨ꯫ ꯑꯁ, ꯌꯥꯝꯅꯅꯦ ꯁꯥꯎꯅꯤꯡꯈ꯭ꯔꯕ ꯖꯥꯠꯅꯤꯗ꯫ ꯉꯥꯏꯍꯥꯛ ꯂꯩꯔꯒ ꯑꯗꯨ ꯆꯥꯒꯦ, ꯑꯗꯥ ꯆꯥꯒꯦ꯫ ꯑꯩꯗꯤ ꯆꯥꯛꯈꯨꯝꯗꯒꯤ ꯉꯥꯏꯍꯥꯛꯇ ꯐꯥꯎꯕ ꯊꯣꯛꯄ ꯁꯪꯗ꯭ꯔꯕꯅꯤ ꯃꯥꯒꯤ ꯆꯀ꯭ꯔꯤꯗ꯫ ꯑꯁꯤꯗꯁꯨꯅꯦ, ꯑꯃꯨꯛꯁꯨꯅꯦ, ꯑꯩꯅ ꯇꯧꯔꯤꯕ ꯈꯨꯗꯤꯡ ꯌꯦꯡꯁꯤꯟꯗꯧꯔꯤꯕ꯫ ꯑꯗꯨꯅꯤ ꯏꯕꯦꯝꯃ, ꯑꯩꯒꯤꯁꯨ ꯆꯞ ꯃꯥꯟꯅꯩ꯫ ꯉꯥꯏꯍꯥꯛꯇ ꯐꯥꯎꯕ ꯑꯩꯒꯤ ꯅꯨꯄꯥꯒ ꯋꯥꯔꯤ ꯁꯥꯕ ꯌꯥꯕ ꯖꯥꯠ ꯅꯠꯇꯦ꯫ ꯍꯦꯛꯇ ꯆꯪꯁꯤꯜꯂꯛꯂꯒ ꯌꯦꯠꯇꯧꯔꯤꯕ꯫ ꯍꯥꯏꯔꯤꯁꯤꯅꯗꯤ ꯋꯥꯁꯦ ꯈ꯭ꯋꯥꯏꯗꯒꯤ ꯀꯣꯛ ꯁꯥꯕ ꯍꯥꯏꯗꯨꯅꯤꯅꯦ꯫ ꯄꯥꯟꯊꯣꯏ, ꯀꯥꯟꯅꯗꯦ꯫ ꯏꯅꯦꯗꯣ ꯋꯥꯈꯜ ꯇꯥꯅꯕ ꯍꯥꯏꯌꯨ, ꯅꯠꯇ꯭ꯔꯗꯤꯅꯦ ꯀꯔꯝꯅ ꯃꯕꯣꯛ ꯑꯣꯏꯒꯅꯤ? ꯑꯁꯤ ꯍꯥꯏꯅꯗꯨꯅ ꯃꯈꯣꯏ ꯑꯍꯨꯝꯗꯨ ꯄꯨꯟꯅ ꯅꯣꯛꯃꯤꯟꯅꯩ꯫ ꯑꯗꯨꯝꯅ ꯃꯈꯣꯏꯅ ꯅꯣꯛꯇꯨꯅ ꯂꯩꯔꯤꯉꯩ, ꯃꯈꯣꯏꯅ ꯂꯩꯔꯤꯕ ꯑꯗꯨꯒꯤ ꯈꯔ ꯂꯥꯞꯇꯛꯅ ꯄꯥꯅꯤꯄꯨꯔꯤ ꯌꯣꯟꯕ ꯅꯨꯄꯤ ꯑꯃ ꯂꯩꯔꯤꯕꯗꯨ ꯎꯔꯛꯏ꯫ ꯃꯗꯨ ꯎꯕꯗ ꯃꯈꯣꯏꯗꯣ ꯑꯁꯨꯝ ꯌꯦꯡꯗꯨꯅ ꯂꯩꯕ ꯉꯝꯗ꯭ꯔꯗꯨꯅ ꯄꯥꯅꯤꯄꯨꯔꯤ ꯌꯣꯜꯂꯤꯕꯗꯨꯒꯤ ꯃꯅꯥꯛꯇ ꯆꯪꯁꯤꯜꯂꯤ꯫ "ꯑꯦ, ꯀꯩꯅꯣ, ꯅꯪꯗꯤ ꯅꯨꯄꯤ ꯑꯃ ꯑꯣꯏꯔꯒ ꯄꯥꯅꯤꯄꯨꯔꯤꯒ ꯌꯥꯝ ꯌꯣꯜꯂꯤ꯫ ꯑꯩꯗꯤ ꯑꯍꯥꯟꯕꯅꯤ ꯁꯨꯃꯥꯏꯅ ꯅꯨꯄꯤꯅ ꯌꯣꯟꯕ ꯎꯔꯤꯁꯦ꯫ ꯏꯆꯦ, ꯁꯤꯕꯨ ꯀꯩꯗꯧꯋꯤ ꯍꯥꯏꯒꯦ? ꯑꯔꯥꯟꯕ ꯊꯕꯛ ꯇꯧꯕꯁꯨ ꯅꯠꯇꯦ꯫ ꯏꯁꯥꯅ ꯍꯣꯠꯅꯖꯗꯨꯅ ꯁꯦꯜ ꯇꯥꯟꯖꯕꯅꯤ꯫ ꯑꯗꯣ ꯏꯆꯦ ꯍꯣꯏꯕꯨ ꯑꯩꯒꯤ ꯄꯥꯅꯤꯄꯨꯔꯤꯁꯦ ꯆꯥꯒꯗꯣꯏꯔꯣ?" ꯏꯅꯥꯎꯁꯨ ꯄꯥꯎꯈꯨꯝꯗꯤ ꯐꯖꯅ ꯄꯤꯍꯦ꯫ "ꯍꯣꯏꯅꯦ, ꯄꯥꯎꯈꯨꯝ ꯐꯖꯔꯤ ꯁꯨꯃꯥꯏꯅ ꯄꯥꯅꯤꯄꯨꯔꯤ ꯑꯁꯤꯁꯨ ꯍꯥꯎꯕ꯭ꯔꯥ ꯌꯦꯡꯂꯒꯦꯅꯦ꯫" ꯑꯁꯤꯒꯤ ꯃꯇꯨꯡ ꯅꯨꯄꯤꯗꯨꯅ ꯄꯥꯅꯤꯄꯨꯔꯤꯗꯨ ꯇꯝꯗꯨꯅ ꯈꯔ ꯄꯤꯔꯛꯂꯝꯃꯤ꯫ ꯄꯤꯔꯛꯂꯤꯕ ꯑꯗꯨ ꯄꯥꯟꯊꯣꯏ ꯑꯃꯗꯤ ꯇꯣꯝꯕꯤꯗꯤ ꯆꯥꯔꯝꯃꯤ, ꯑꯃꯨꯕꯤꯗꯤ ꯂꯦꯞꯇꯨꯅ ꯂꯩꯔꯝꯃꯤ꯫ ꯃꯗꯨ ꯎꯕꯗ ꯄꯥꯅꯤꯄꯨꯔꯤ ꯌꯣꯟꯕꯤ ꯅꯨꯄꯤꯗꯨꯅ, "ꯀꯩꯅꯣ, ꯑꯁꯣꯝꯒꯤ ꯏꯆꯦ ꯑꯁꯤꯗꯤ ꯑꯩꯒꯤ ꯄꯥꯅꯤꯄꯨꯔꯤꯁꯦ ꯆꯥꯗꯦ꯫ ꯍꯥꯎꯔꯣꯏ ꯍꯥꯏꯕꯒꯤꯔꯣ, ꯅꯠꯇ꯭ꯔꯒ ꯏꯆꯦꯒꯤꯁꯦ ꯆꯥꯔꯒ ꯏꯆꯦꯕꯨ ꯁꯛꯀ ꯊꯤꯖꯤꯟꯒꯅꯤ ꯍꯥꯏꯕꯒꯤꯔꯣ? ꯅꯠꯇꯦ, ꯅꯠꯇꯦ, ꯑꯩꯗꯤꯅꯦ, ꯏꯅꯥꯎ, ꯃꯄꯥꯟꯒꯤ ꯄꯣꯠꯁꯦ ꯀꯌꯥ ꯆꯥꯗꯦ꯫ ꯑꯗꯨꯒꯤꯅꯤ ꯑꯩꯅ ꯆꯥꯗ꯭ꯔꯁꯨ ꯃꯈꯣꯏ ꯑꯅꯤꯅ ꯆꯥꯔꯕꯁꯤꯗꯤ꯫" ꯄꯥꯟꯊꯣꯏ ꯄꯥꯅꯤꯄꯨꯔꯤꯁꯤꯡꯗꯨ ꯆꯥꯕ ꯂꯣꯏꯔꯒ, "ꯈꯨꯍꯥꯎꯁꯤꯗꯤ! ꯏꯁ, ꯌꯥꯝ ꯍꯥꯎꯋꯦ ꯃꯤ꯫ ꯏꯅꯥꯎ, ꯅꯪꯅꯦ ꯅꯨꯡꯇꯤꯒꯤ ꯍꯦꯛ ꯂꯥꯛꯑꯣ꯫ ꯑꯩꯗꯤ ꯄꯥꯅꯤꯄꯨꯔꯤꯁꯦ ꯅꯨꯡꯇꯤꯒꯤ ꯆꯥꯗꯧꯔꯤ꯫ ꯌꯥꯝ ꯍꯥꯎꯋꯦꯕ꯫" "ꯏꯆꯦꯁꯨ ꯑꯗꯨꯕꯨ ꯋꯥꯔꯣ? ꯏꯆꯦꯅ ꯍꯥꯏꯗ꯭ꯔꯕꯁꯨ ꯑꯩꯗꯤ ꯅꯨꯡꯇꯤꯒꯤ ꯂꯥꯛꯀꯗꯧꯔꯕꯅꯤ꯫" ꯑꯁꯤꯒꯤ ꯃꯇꯨꯡ ꯄꯥꯅꯤꯄꯨꯔꯤ ꯌꯣꯟꯕꯤꯗꯨꯁꯨ ꯆꯠꯈ꯭ꯔꯤ꯫ ꯃꯈꯣꯏ ꯑꯍꯨꯝꯁꯨ ꯍꯜꯂꯛꯂꯤ꯫ ꯃꯊꯪꯒꯤ ꯅꯨꯃꯤꯠꯅꯤ꯫ ꯑꯃꯨꯕꯤ ꯈꯨꯟꯒꯤ ꯄꯨꯈ꯭ꯔꯤꯗ ꯏꯁꯤꯡ ꯁꯣꯛꯄ ꯆꯠꯂꯝꯃꯤ꯫ ꯃꯇꯝ ꯑꯗꯨꯗ ꯃꯧ ꯑꯅꯤꯈꯛ ꯑꯣꯟꯁꯤꯟꯅꯗꯨꯅ ꯋꯥꯔꯤ ꯁꯥꯕꯗꯨ ꯎꯔꯛꯏ꯫ "ꯏꯆꯦ ꯑꯃꯨꯕꯤ, ꯏꯆꯦꯕꯨ ꯏꯆꯦ ꯄꯥꯟꯊꯣꯏ ꯑꯃꯗꯤ ꯇꯣꯝꯕꯤꯒ ꯎ ꯂꯥꯛꯄ꯭ꯔꯣ?" "ꯀꯩꯅꯣ? ꯑꯩꯗꯤ ꯎꯗꯦꯅ, ꯃꯌꯨꯝꯗ ꯂꯩꯔꯝꯒꯅꯤ꯫" "ꯂꯩꯇꯦ ꯏꯆꯦ, ꯃꯣꯏ ꯑꯅꯤꯗꯣ ꯌꯨꯝꯗ ꯂꯩꯇꯦ꯫ ꯌꯨꯝꯗ ꯍꯟꯖꯤꯜꯂꯛꯇꯦ ꯍꯥꯏ꯫ ꯈꯔꯅꯗꯤ ꯃꯈꯣꯏꯁꯦ ꯑꯇꯣꯞꯄ ꯅꯨꯄꯥꯒ ꯆꯦꯟꯈ꯭ꯔꯦ ꯍꯥꯏꯅꯩꯌꯦ꯫ ꯃꯈꯣꯏ ꯑꯅꯤꯒꯤ ꯅꯨꯄꯥꯗꯣ ꯑꯁ ꯌꯥꯝ ꯅꯨꯡꯉꯥꯏꯇꯦ ꯌꯦꯡꯕ꯫" ꯋꯥꯗꯨ ꯇꯥꯕꯗ ꯑꯃꯨꯕꯤ ꯁꯥꯎꯅ, "ꯅꯈꯣꯏꯕꯨ ꯑꯗꯨꯛ ꯇꯨꯀꯠꯆꯕ ꯋꯥꯗꯣ ꯍꯥꯏꯔꯤꯕꯗꯨꯕꯨ ꯏꯀꯥꯏꯗꯕ꯭ꯔꯣ? ꯅꯨꯄꯤ ꯑꯃ ꯑꯣꯏꯔꯒ ꯅꯨꯄꯤ ꯑꯃꯗ ꯑꯗꯨꯝꯅ ꯍꯦꯛꯇ ꯍꯥꯏꯕꯗꯨꯕꯣ?" ꯑꯁꯤ ꯍꯥꯏꯔꯒ ꯃꯐꯝ ꯑꯗꯨꯗꯒꯤ ꯁꯥꯎꯅ ꯆꯠꯈꯤꯔꯝꯃꯤ꯫ ꯅꯨꯡꯊꯤꯜꯅꯤ꯫ ꯄꯥꯅꯤꯄꯨꯔꯤ ꯌꯣꯟꯕꯤ ꯅꯨꯄꯤꯗꯨ ꯑꯃꯨꯛ ꯂꯥꯛꯇꯨꯅ ꯃꯥꯒꯤ ꯄꯥꯅꯤꯄꯨꯔꯤꯁꯤꯡꯗꯨ ꯌꯣꯟꯕ ꯍꯧꯔꯝꯃꯤ꯫ ꯃꯗꯨ ꯈꯨꯟꯗꯨꯗ ꯂꯩꯕ ꯇꯣꯝꯆꯧ ꯑꯃꯗꯤ ꯕꯣꯌꯥꯏꯅ ꯎꯔꯝꯃꯤ꯫ "ꯏꯌꯥꯝꯕ, ꯑꯁꯤꯗꯤ ꯐꯖꯩꯍꯦ꯫ ꯏꯁ, ꯑꯁꯤꯗꯤ ꯅꯅꯥꯎ ꯅꯨꯄꯤ ꯑꯣꯏꯕ ꯆꯞ ꯆꯥꯔꯅꯤꯕꯨ꯫" "ꯆꯨꯝꯃꯤꯅꯦ ꯏꯅꯥꯎꯒꯤ ꯋꯥꯗꯣ꯫ ꯏꯁ, ꯑꯗꯣ ꯑꯁꯣꯏꯕ ꯑꯃꯗꯤ ꯌꯥꯎꯔꯦꯍꯦ꯫ ꯍꯥꯏꯗꯤ ꯏꯅꯥꯎ ꯅꯨꯄꯤ ꯑꯣꯏꯕ ꯅꯠꯇꯦ, ꯅꯇꯩꯃ ꯑꯣꯏꯕꯗ ꯆꯞ ꯆꯥꯒꯗꯕꯅꯤ꯫" ꯑꯁꯤ ꯍꯥꯏꯅꯗꯨꯅ ꯃꯈꯣꯏ ꯑꯅꯤꯗꯨ ꯄꯥꯅꯤꯄꯨꯔꯤ ꯌꯣꯟꯕ ꯅꯨꯄꯤꯗꯨꯒꯤ ꯃꯅꯥꯛꯇ ꯆꯪꯁꯤꯜꯂꯤ꯫ "ꯏꯕꯦꯝꯃ, ꯑꯩꯈꯣꯏꯁꯨ ꯏꯆꯟꯒꯤ ꯄꯥꯅꯤꯄꯨꯔꯤ ꯑꯁꯤꯕꯨ ꯈꯖꯤꯛꯇ ꯃꯍꯥꯎ ꯇꯪꯖꯕ ꯌꯥꯒꯗ꯭ꯔꯣ?" "ꯏꯕꯨꯡꯒꯤ ꯋꯥꯁꯤꯗꯤ, ꯅꯆꯟꯒꯤ ꯄꯥꯅꯤꯄꯨꯔꯤꯁꯤꯡꯁꯦ ꯂꯩꯇꯦꯡꯒꯤ ꯑꯣꯏꯅ ꯊꯝꯕꯗꯧꯅ ꯍꯦꯛ ꯍꯥꯏꯍꯦ꯫ ꯑꯗꯣ ꯑꯗꯨꯃꯥꯏꯅ ꯊꯝꯕꯒꯤꯗꯤ ꯅꯠꯇꯦꯀꯣ꯫" "ꯏꯆꯟꯗꯤ ꯐꯥꯒꯤꯒꯁꯨ ꯌꯥꯝꯅ ꯍꯩꯔꯤꯅꯦ, ꯑꯩꯗꯧꯅ꯫ ꯑꯗꯣ ꯏꯆꯟꯒꯤ ꯃꯤꯡꯕꯨ ꯈꯪꯖꯕ ꯌꯥꯒꯗ꯭ꯔꯣ?" "ꯏꯕꯨꯡ, ꯃꯤꯡꯗ ꯀꯔꯤ ꯌꯥꯎꯒꯗꯒꯦ? ꯑꯩꯒꯤ ꯄꯥꯅꯤꯄꯨꯔꯤꯁꯦ ꯍꯥꯟꯅ ꯆꯥꯕꯤꯌꯨ꯫ ꯍꯌꯦꯡꯁꯨ ꯂꯥꯛꯆꯒꯦ, ꯑꯗ ꯑꯩꯒꯤ ꯃꯤꯡꯗꯣ ꯁꯣꯏꯗꯅ ꯍꯥꯏꯖꯔꯒꯦ꯫" ꯑꯁꯨꯝꯅ ꯍꯥꯏꯅꯗꯨꯅ ꯕꯣꯌꯥꯏ ꯑꯃꯗꯤ ꯇꯣꯝꯆꯧ ꯑꯅꯤꯗꯨ ꯄꯥꯅꯤꯄꯨꯔꯤꯗꯨ ꯆꯥꯔꯝꯃꯤ꯫ ꯕꯣꯌꯥꯏ ꯅꯣꯛꯂꯒ, "ꯏꯁ, ꯁꯤꯗꯤ ꯏꯃꯥꯅ ꯄꯣꯛꯄꯗꯒꯤꯕꯨ ꯆꯥꯔꯛꯇ꯭ꯔꯤꯅꯦ, ꯑꯁꯨꯛ ꯌꯥꯝꯅ ꯍꯥꯎꯕꯁꯤꯗꯤ꯫ ꯏꯁ, ꯏꯁ, ꯍꯥꯎꯈ꯭ꯔꯦ, ꯍꯥꯎꯈ꯭ꯔꯦ꯫ ꯑꯩꯗꯤ ꯄꯥꯅꯤꯄꯨꯔꯤ ꯑꯁꯤ ꯆꯥꯔꯒ ꯋꯥꯈꯜ ꯑꯃꯕꯨ ꯈꯜꯂꯛꯏꯗ꯫ ꯏꯁ, ꯍꯥꯎꯈ꯭ꯔꯦꯗꯀꯣ꯫" ꯑꯁꯨꯝꯅ ꯍꯥꯏꯗꯨꯅ ꯄꯤꯔꯛꯂꯤꯕ ꯄꯥꯅꯤꯄꯨꯔꯤꯁꯤꯡ ꯑꯗꯨ ꯂꯣꯏꯅ ꯆꯥꯊꯣꯛꯂꯝꯃꯤ꯫ "ꯏꯕꯨꯡ ꯑꯅꯤꯗꯤ ꯑꯩꯒꯤ ꯄꯥꯅꯤꯄꯨꯔꯤꯁꯦ ꯂꯣꯏꯅ ꯆꯥꯊꯣꯛꯈ꯭ꯔꯦ꯫ ꯍꯣꯔꯦꯟ ꯄꯨꯛꯇꯣ ꯑꯃꯨꯛ ꯅꯨꯡꯉꯥꯏꯔꯣꯏꯀꯣ꯫" "ꯀꯩꯁꯨ ꯇꯧꯔꯣꯏꯗ, ꯅꯕꯨꯡ ꯍꯣꯏꯒꯤ ꯍꯛꯆꯥꯡꯁꯤꯗꯤ ꯑꯅꯥ ꯑꯌꯦꯛꯀ ꯆꯪꯕ ꯉꯝꯕ ꯅꯠꯇꯦ꯫ ꯐꯈ꯭ꯔꯕ꯫ ꯑꯗꯣ ꯏꯆꯟꯕꯨ ꯍꯌꯦꯡꯁꯨ ꯂꯥꯛꯀꯅꯤꯀꯣ?" ꯄꯥꯅꯤꯄꯨꯔꯤ ꯌꯣꯟꯕꯤꯗꯨ ꯇꯣꯝꯆꯧꯅ ꯍꯪꯂꯝꯂꯤꯕꯗꯨ ꯀꯔꯤꯁꯨ ꯈꯨꯝꯂꯝꯗ ꯆꯠꯈ꯭ꯔꯤ꯫ ꯅꯨꯃꯤꯗꯥꯡ ꯇꯥꯁꯜꯂꯛꯂꯤ꯫ ꯍꯧꯖꯤꯛ ꯇꯣꯝꯆꯧ ꯑꯃꯗꯤ ꯕꯣꯌꯥꯏ ꯄꯨꯟꯅ ꯂꯩ꯫ ꯃꯈꯣꯏ ꯑꯅꯤꯃꯛ ꯉꯁꯥꯏ ꯆꯥꯁꯟꯈꯤꯕ ꯑꯗꯨꯅ ꯃꯕꯨꯛꯁꯤꯡꯗꯨ ꯌꯥꯝꯅ ꯅꯨꯡꯉꯥꯏꯔꯛꯂꯝꯗꯦ꯫ "ꯑꯁ! ꯑꯁ! ꯅꯨꯄꯤ ꯃꯥꯡꯗ ꯑꯐꯥꯎ ꯁꯥꯔꯨꯕ꯭ꯔꯥ ꯍꯥꯏꯕꯨ ꯍꯧꯖꯤꯛꯇ ꯐꯣꯡꯗꯣꯛꯂꯛꯏꯅꯦ꯫ ꯑꯁ! ꯄꯨꯛꯁꯤꯗꯤ꯫ ꯅꯪꯒꯤ ꯋꯥꯗꯣ ꯆꯨꯝꯃꯤꯅꯦꯍꯦ꯫ ꯑꯩꯒꯤꯁꯨ ꯄꯨꯛꯁꯦ ꯈꯣꯡꯕꯗ ꯌꯥꯗ꯭ꯔꯦꯅꯦꯍꯦ꯫ ꯑꯁ! ꯉꯁꯥꯏꯗꯒꯤ ꯑꯃꯥꯡꯁꯪꯗ ꯆꯪꯕꯗꯁꯨ ꯑꯁ! ꯀꯩꯅꯣꯝ ꯇꯧꯔꯦꯅꯦꯍꯦ ꯄꯨꯛꯁꯦ ꯅꯪꯕꯣ꯫ ꯑꯁ! ꯑꯃꯨꯛꯁꯨ ꯇꯥꯔꯛꯑꯦꯅꯦ꯫ ꯑꯁ!" ꯑꯁꯨꯝꯅ ꯃꯈꯣꯏ ꯑꯅꯤꯅ ꯂꯩꯔꯤꯉꯩ ꯄꯥꯅꯤꯄꯨꯔꯤ ꯌꯣꯟꯕꯤ ꯅꯨꯄꯤ ꯑꯗꯨ ꯃꯈꯣꯏꯒꯤ ꯃꯅꯥꯛꯇ ꯈꯪꯍꯧꯗꯅ ꯆꯪꯂꯛꯑꯝꯃꯤ꯫ "ꯏꯕꯨꯡ ꯍꯣꯏꯕꯨ ꯀꯩꯗꯧꯔꯒꯦ? ꯄꯨꯛ ꯅꯨꯡꯉꯥꯏꯇꯕ꯭ꯔꯣ?" ꯅꯪ ꯍꯥꯟꯅ ꯈꯪꯕ꯭ꯔꯣ? ꯏꯁ, ꯅꯪꯒꯤ ꯉꯁꯥꯏꯒꯤ ꯄꯥꯅꯤꯄꯨꯔꯤꯗꯨꯗ ꯀꯔꯤ ꯍꯥꯞꯆꯤꯟꯒꯦ ꯍꯥꯏꯌꯨ?" ꯑꯁꯤ ꯍꯥꯏꯔꯒ ꯅꯨꯄꯤ ꯑꯗꯨ ꯈꯪꯍꯧꯗꯅ ꯌꯥꯝꯅ ꯑꯀꯤꯕ ꯃꯁꯛ ꯑꯣꯏꯕ ꯚꯨꯠ ꯅꯨꯄꯤ ꯑꯃ ꯑꯣꯜꯂꯛꯑꯝꯃꯤ꯫ ꯃꯗꯨ ꯎꯕꯗ ꯇꯣꯝꯆꯧ ꯑꯃꯗꯤ ꯕꯣꯌꯥꯏ ꯑꯅꯤꯗꯨ ꯀꯤꯗꯨꯅ ꯆꯦꯟꯅꯕ ꯍꯣꯠꯅꯔꯝꯃꯤ꯫ "ꯏꯌꯥꯝꯕ, ꯏꯌꯥꯝꯕ, ꯁꯤꯗꯤ ꯚꯨꯠꯅꯤꯅꯦꯍꯦ! ꯑꯩꯈꯣꯏꯗꯤ ꯁꯛꯍꯦꯟꯕꯤꯅꯦ ꯈꯜꯂꯨꯔꯒ ꯁꯤꯗꯤ ꯚꯨꯠꯅꯤꯅꯦꯍꯦ! ꯏꯌꯥꯝꯕ, ꯆꯦꯜꯂꯣ ꯏꯌꯥꯝꯕ, ꯆꯦꯜꯂꯣ, ꯊꯋꯥꯏ ꯍꯤꯡꯅꯕ ꯆꯦꯜꯂꯣ ꯏꯌꯥꯝꯕ! ꯏꯁ, ꯏꯁ, ꯏꯁ! ꯆꯦꯜꯂꯣ, ꯆꯦꯜꯂꯣ ꯏꯌꯥꯝꯕ, ꯆꯦꯜꯂꯣ!" "ꯍꯩ, ꯕꯣꯌꯥꯏ, ꯆꯦꯜꯂꯣꯅꯦꯍꯦ ꯅꯪꯕꯣ! ꯍꯩ, ꯆꯦꯜꯂꯣ, ꯆꯦꯜꯂꯣ, ꯊꯋꯥꯏ ꯍꯤꯡꯅꯕ ꯆꯦꯟꯁꯤꯅꯦ ꯍꯩ! ꯑꯁꯤꯒꯤ ꯚꯨꯠ ꯅꯨꯄꯤ ꯑꯁꯤꯒꯤ ꯃꯈꯨꯠꯁꯤꯗ ꯇꯥꯔꯗꯤ ꯑꯩꯈꯣꯏ ꯁꯤꯕ ꯁꯣꯏꯔꯣꯏꯅꯦ ꯍꯩ! ꯆꯦꯟꯁꯤ, ꯆꯦꯟꯁꯤ ꯕꯣꯌꯥꯏ, ꯆꯦꯜꯂꯣ, ꯅꯪꯁꯨ ꯆꯦꯜꯂꯣ, ꯑꯩꯁꯨ ꯆꯦꯟꯒꯦ!" ꯑꯗꯨꯕꯨ ꯃꯈꯣꯏ ꯑꯅꯤꯅ ꯐꯅ ꯀꯟꯅ ꯆꯦꯜꯂꯕꯁꯨ ꯚꯨꯠ ꯅꯨꯄꯤ ꯑꯗꯨꯅ ꯃꯈꯣꯏ ꯑꯅꯤꯕꯨ ꯌꯥꯝꯅ ꯇꯝꯊꯤꯅ ꯍꯥꯠꯇꯣꯛꯇꯨꯅ ꯊꯝꯂꯝꯃꯤ꯫ ꯑꯁꯨꯝꯅ ꯃꯇꯝꯗꯤ ꯑꯗꯨꯃꯛ ꯆꯠꯈꯤ꯫ ꯑꯁꯨꯝꯅ ꯅꯨꯃꯤꯠ ꯈꯨꯗꯤꯡꯒꯤ ꯇꯧꯕ ꯍꯧꯔꯛꯂꯝꯃꯤ꯫ ꯚꯨꯠ ꯅꯨꯄꯤ ꯑꯗꯨꯅ ꯄꯥꯅꯤꯄꯨꯔꯤ ꯌꯣꯟꯕꯤ ꯅꯨꯄꯤ ꯁꯥꯗꯨꯅ ꯑꯌꯨꯛ ꯅꯨꯡꯊꯤꯜꯒꯤ ꯃꯇꯝꯗ ꯈꯨꯟ ꯑꯗꯨꯗ ꯂꯥꯛꯑꯒ ꯄꯥꯅꯤꯄꯨꯔꯤ ꯌꯣꯜꯂꯝꯃꯤ꯫ ꯑꯗꯨꯒ ꯅꯨꯃꯤꯗꯥꯡꯒꯤ ꯃꯇꯝꯗꯅ ꯃꯍꯥꯛꯀꯤ ꯄꯥꯅꯤꯄꯨꯔꯤ ꯑꯗꯨꯕꯨ ꯆꯥꯈꯤꯕ ꯃꯤꯑꯣꯏꯁꯤꯡ ꯑꯗꯨꯕꯨ ꯃꯍꯥꯛꯅ ꯌꯥꯝꯅ ꯇꯝꯊꯤꯅ ꯍꯥꯠꯇꯣꯛꯂꯝꯃꯤ꯫ ꯑꯁꯤꯗꯒꯤ ꯈꯨꯟꯖꯥꯁꯤꯡ ꯑꯗꯨ ꯃꯀꯣꯛ ꯌꯥꯝꯅ ꯁꯥꯔꯝꯃꯤ꯫ ꯑꯗꯨꯅ ꯅꯣꯡꯃꯗꯤ ꯈꯨꯟꯖꯥꯁꯤꯡ ꯑꯗꯨ ꯄꯨꯂꯞ ꯄꯨꯟꯗꯨꯅ ꯋꯥ ꯈꯟꯅꯔꯝꯃꯤ꯫ ꯋꯥ ꯈꯟꯅꯕ ꯑꯗꯨꯗ ꯑꯃꯨꯕꯤꯁꯨ ꯆꯠꯂꯝꯃꯤ꯫ "ꯈꯨꯟꯖꯥ ꯃꯌꯥꯝ, ꯑꯩꯈꯣꯏ ꯍꯟꯗꯛꯀꯤ ꯃꯇꯥꯡ ꯑꯁꯤꯗꯤ ꯄꯨꯟꯅ ꯀꯔꯤ ꯇꯧꯁꯤꯒꯦ ꯍꯥꯏꯕꯗꯣ ꯑꯃꯨꯛꯇ ꯈꯟꯅꯁꯤ꯫ ꯅꯠꯇ꯭ꯔꯕꯗꯤ ꯅꯣꯡꯃ ꯅꯣꯡꯃꯒꯤ ꯑꯩꯈꯣꯏꯒꯤ ꯈꯨꯟꯖꯥꯁꯤꯡ ꯑꯁꯦ ꯑꯁꯨꯝ ꯑꯁꯨꯝ ꯁꯤꯖꯤꯜꯂꯛꯇꯨꯅ ꯑꯩꯈꯣꯏꯒꯤ ꯈꯨꯟ ꯑꯁꯦ ꯌꯥꯝꯅ ꯈꯨꯗꯣꯡꯊꯤꯕ ꯑꯃ ꯁꯣꯏꯗꯅ ꯅꯪꯂꯒꯅꯤ꯫" ꯋꯥꯗꯨ ꯇꯥꯕꯗ ꯑꯃꯨꯕꯒꯤ ꯅꯨꯄꯥꯅ ꯑꯁꯨꯝꯅ ꯍꯥꯏꯔꯛꯏ, "ꯑꯗꯨꯕꯨ ꯈꯨꯂꯥꯛꯄ, ꯇꯧꯔꯤꯕ ꯊꯕꯛꯁꯤꯡ ꯑꯁꯤ ꯀꯅꯥꯅ ꯇꯧꯔꯤꯕꯅꯣ, ꯀꯔꯤꯒꯤꯗꯃꯛꯇꯅꯣ ꯍꯥꯏꯕ ꯑꯩꯈꯣꯏ ꯀꯅꯥ ꯑꯃꯁꯨ ꯈꯪꯕ ꯅꯠꯇꯦ꯫ ꯑꯗꯨꯒ ꯊꯣꯛꯂꯛꯏꯕ ꯊꯧꯗꯣꯛ ꯃꯌꯥꯝ ꯑꯁꯤꯒꯤ ꯃꯇꯨꯡꯗꯒꯤꯗꯤ ꯈꯨꯟꯖꯥ ꯑꯌꯥꯝꯕꯁꯨ ꯌꯨꯝ ꯌꯨꯝ ꯊꯥꯗꯣꯛꯅꯗꯨꯅ ꯆꯠꯄ ꯍꯧꯅꯔꯦ꯫" "ꯏꯕꯨꯡꯉꯣ, ꯅꯪꯒꯤ ꯋꯥꯗꯣ ꯌꯥꯝꯅ ꯆꯨꯝꯃꯤ꯫ ꯑꯗꯨꯕꯨ ꯑꯩꯈꯣꯏ ꯑꯁꯨꯝ ꯌꯦꯡꯗꯨꯅ ꯂꯩꯕꯗꯤ ꯌꯥꯔꯣꯏ꯫ ꯀꯔꯤꯒꯨꯝꯕ ꯑꯃ ꯇꯧꯗꯕꯗꯤ ꯌꯥꯔꯣꯏꯅꯤ꯫ ꯈꯨꯟꯖꯥꯁꯤꯡ ꯑꯁꯤꯕꯨ ꯈꯨꯟ ꯑꯁꯦ ꯊꯥꯗꯣꯛꯇꯨꯅ ꯑꯁꯨꯝ ꯆꯠꯍꯟꯕ ꯌꯥꯔꯣꯏꯅꯤ꯫ ꯑꯗꯨꯝꯅ ꯈꯨꯟꯖꯥ ꯀꯌꯥ ꯄꯨꯟꯗꯨꯅ ꯋꯥ ꯀꯌꯥ ꯑꯃ ꯇꯥꯅꯔꯕꯁꯨ, ꯋꯥꯔꯣꯏꯁꯟꯗꯤ ꯄꯨꯁꯤꯟꯕ ꯉꯝꯗ꯭ꯔꯗꯨꯅ ꯅꯨꯃꯤꯠꯇꯨꯃꯒꯤꯗꯤ ꯃꯤꯐꯝ ꯑꯗꯨ ꯂꯣꯏꯁꯤꯟꯈ꯭ꯔꯦ꯫ ꯅꯨꯃꯤꯠꯇꯨꯒꯤ ꯅꯨꯡꯊꯤꯜꯒꯤ ꯃꯇꯝꯅꯤ꯫ ꯄꯥꯅꯤꯄꯨꯔꯤ ꯌꯣꯟꯕꯤ ꯅꯨꯄꯤ ꯑꯗꯨ ꯑꯃꯨꯛ ꯂꯥꯛꯑꯝꯃꯤ꯫ ꯑꯃꯨꯕꯤꯁꯨ ꯄꯥꯅꯤꯄꯨꯔꯤ ꯌꯣꯟꯕꯤ ꯅꯨꯄꯤ ꯑꯗꯨꯕꯨ ꯎꯕꯗ ꯃꯍꯥꯛꯁꯨ ꯆꯪꯁꯤꯜꯂꯤ꯫ "ꯏꯅꯥꯎ, ꯅꯪꯒꯤ ꯄꯥꯅꯤꯄꯨꯔꯤꯁꯦ ꯈꯖꯤꯛꯇ ꯄꯤꯔꯛꯎ꯫ ꯉꯁꯤꯗꯤꯅꯦ ꯀꯣꯛꯁꯦ ꯌꯥꯝ ꯁꯥꯏ꯫ ꯏꯅꯥꯎꯒꯤꯁꯦ ꯈꯔ ꯆꯥꯔꯒ ꯀꯣꯛꯁꯦ ꯏꯪꯕ꯭ꯔꯥ ꯌꯦꯡꯒꯦ꯫" ꯑꯁꯤ ꯍꯥꯏꯗꯨꯅ ꯑꯃꯨꯕꯤꯅ ꯅꯨꯄꯤ ꯑꯗꯨꯒꯤ ꯃꯈꯣꯡꯗ ꯌꯦꯡꯊꯔꯛꯄ ꯃꯇꯝꯗꯗꯤ ꯅꯨꯄꯤ ꯑꯗꯨꯒꯤ ꯃꯈꯣꯡꯗꯨ ꯂꯩꯃꯥꯏꯗ ꯇꯥꯔꯝꯗ꯭ꯔꯦ꯫ ꯃꯗꯨ ꯎꯕꯗ ꯑꯃꯨꯕꯤ ꯋꯥꯈꯜ ꯇꯥꯔꯛꯑꯝꯃꯤ, ꯈꯨꯟꯁꯤꯗ ꯊꯣꯛꯏꯕ ꯈꯨꯗꯤꯡꯃꯛ ꯅꯨꯄꯤ ꯑꯁꯤꯅ ꯁꯣꯏꯗꯅ ꯑꯣꯏꯔꯝꯒꯅꯤ ꯍꯥꯏꯕ ꯑꯗꯨ꯫ ꯑꯃꯨꯕꯤ ꯈꯪꯂꯕꯁꯨ ꯀꯔꯤꯁꯨ ꯍꯥꯏꯔꯨꯗ꯭ꯔꯦ꯫ ꯄꯥꯅꯤꯄꯨꯔꯤ ꯑꯗꯨ ꯆꯥꯔꯒ ꯇꯨꯃꯤꯟꯅ ꯃꯌꯨꯝꯗ ꯂꯥꯛꯑꯝꯃꯤ꯫ ꯑꯗꯨꯒ ꯃꯥꯒꯤ ꯅꯨꯄꯥꯗ ꯋꯥꯔꯤ ꯄꯨꯝꯕ ꯂꯤꯔꯝꯃꯤ꯫ ꯃꯍꯥꯛꯀꯤ ꯅꯨꯄꯥ ꯑꯗꯨ ꯋꯥꯔꯤꯁꯤꯡꯗꯨ ꯇꯥꯔꯒ ꯑꯁꯨꯝꯅ ꯍꯥꯏꯔꯛꯂꯝꯃꯤ, "ꯑꯃꯨꯕꯤ, ꯅꯪꯕꯨ ꯉꯥꯎꯔꯕ꯭ꯔꯣ? ꯅꯪꯅ ꯅꯨꯄꯤ ꯑꯗꯨ ꯆꯤꯡꯅꯔꯦ ꯍꯥꯏꯔꯕꯗꯤ ꯀꯔꯤꯒꯤꯅꯣ ꯅꯪꯅ ꯃꯍꯥꯛꯀꯤ ꯄꯥꯅꯤꯄꯨꯔꯤ ꯑꯗꯨꯕꯨ ꯆꯥꯔꯨꯔꯤꯕ? ꯅꯪ ꯅꯁꯥ ꯅꯇꯣꯝꯇ ꯁꯤꯖꯒꯦ ꯊꯧꯔꯥꯡꯂꯤꯕ ꯀꯔꯤꯒꯤꯅꯣ?" "ꯅꯨꯄꯥ, ꯑꯩꯅ ꯄꯥꯅꯤꯄꯨꯔꯤ ꯑꯗꯣ ꯆꯥꯒꯦ ꯍꯥꯏꯅ ꯆꯥꯔꯤꯕꯅꯤ꯫ ꯌꯦꯡꯉꯨ, ꯈꯨꯟ ꯑꯁꯤꯗ ꯃꯤꯁꯤ ꯃꯤꯅꯥ ꯊꯣꯛꯂꯤꯕꯁꯦ ꯅꯨꯄꯥ ꯈꯛꯇꯅꯤ, ꯅꯨꯄꯤꯗꯤ ꯑꯃꯠꯇ ꯌꯥꯎꯗꯦ꯫ ꯑꯗꯨꯅ ꯇꯥꯛꯄꯗꯤ ꯃꯍꯥꯛ ꯅꯨꯄꯤꯗꯤ ꯍꯥꯠꯇꯦ, ꯅꯨꯄꯥꯁꯤꯡꯗ ꯈꯛꯇꯅꯤ ꯈꯨꯠ ꯊꯥꯔꯤꯕ꯫" "ꯑꯗꯨ ꯑꯣꯏꯔꯕꯁꯨ ꯑꯃꯨꯕꯤ, ꯅꯨꯄꯤꯒꯤ ꯑꯁꯤꯕ ꯍꯛꯆꯥꯡ ꯐꯪꯗꯦ ꯍꯥꯏꯔꯕꯁꯨ ꯅꯨꯄꯤꯁꯤꯡꯁꯨ ꯃꯥꯡꯕ ꯀꯌꯥ ꯑꯃ ꯌꯥꯎꯔꯤꯕꯁꯤꯗꯤ꯫ ꯅꯨꯄꯤ ꯑꯗꯨ ꯀꯔꯤꯒꯨꯝꯕ ꯅꯪꯒꯤ ꯅꯃꯥꯡꯗ ꯂꯦꯞꯂꯛꯑꯕꯗꯤ ꯅꯪ ꯀꯔꯝꯅ ꯃꯥꯌꯣꯛꯅꯕ ꯉꯝꯗꯧꯔꯤꯒꯦ?" "ꯅꯨꯄꯥ, ꯑꯗꯨꯒꯤꯗꯃꯛꯇ ꯀꯔꯤꯁꯨ ꯋꯥꯒꯅꯨ꯫ ꯑꯩꯁꯦ ꯅꯨꯄꯤꯅꯤ, ꯅꯨꯄꯤ꯫ ꯅꯨꯄꯥ ꯅꯈꯣꯏꯅ ꯇꯧꯕ ꯉꯝꯗꯕ ꯀꯌꯥ ꯑꯃ ꯅꯨꯄꯤ ꯑꯩꯈꯣꯏꯅ ꯇꯧꯕ ꯉꯝꯕꯁꯨ ꯂꯩꯀꯣ꯫" ꯑꯁꯨꯝꯅ ꯅꯨꯃꯤꯗꯥꯡꯒꯤ ꯃꯇꯝ ꯌꯧꯔꯗꯨꯅ ꯑꯃꯨꯕꯤ ꯑꯃꯗꯤ ꯃꯍꯥꯛꯀꯤ ꯅꯨꯄꯥ ꯃꯈꯣꯏ ꯑꯅꯤꯗꯨ ꯆꯥꯛ ꯏꯁꯤꯡ ꯇꯣꯛꯂꯗꯨꯅ ꯐꯃꯨꯡꯗ ꯆꯪꯗꯨꯅ ꯇꯨꯝꯅꯔꯝꯃꯤ꯫ ꯑꯗꯨꯕꯨ ꯑꯃꯨꯕꯤꯒꯤ ꯅꯨꯄꯥꯗꯤ ꯉꯁꯥꯏ ꯑꯃꯨꯕꯤꯅ ꯂꯤꯈꯤꯕ ꯋꯥꯔꯤ ꯑꯗꯨꯅ ꯃꯔꯝ ꯑꯣꯏꯔꯒ ꯇꯨꯝꯕ ꯌꯥꯔꯝꯗꯦ꯫ ꯑꯍꯤꯡꯒꯤ ꯃꯇꯝ ꯌꯧꯁꯤꯜꯂꯛꯂꯤ꯫ ꯃꯇꯝ ꯑꯁꯤꯗ ꯄꯥꯅꯤꯄꯨꯔꯤ ꯌꯣꯟꯕꯤ ꯚꯨꯠ ꯅꯨꯄꯤ ꯑꯗꯨ ꯑꯃꯨꯕꯤꯅ ꯇꯨꯝꯂꯤꯕ ꯀꯥ ꯑꯗꯨꯗ ꯀꯔꯣꯝꯗꯒꯤꯅꯣ ꯈꯪꯗꯦ ꯐꯨꯛ ꯂꯥꯎꯅ ꯐꯥꯎꯖꯤꯜꯂꯛꯑꯝꯃꯤ꯫ ꯅꯨꯄꯤ ꯑꯁꯤꯗꯤ ꯃꯁꯥꯗ ꯑꯀꯤꯕ ꯑꯃꯠꯇ ꯌꯥꯎꯗꯅ ꯇꯨꯝꯂꯤꯅ꯫ ꯑꯗꯨꯕꯨ ꯉꯁꯤꯗꯒꯤꯗꯤ ꯀꯤꯅ ꯑꯀꯤꯕꯅ ꯌꯣꯝꯂꯒ ꯇꯨꯝꯂꯅꯤ꯫" ꯑꯁꯤ ꯍꯥꯏꯗꯨꯅ ꯚꯨꯠ ꯅꯨꯄꯤ ꯑꯗꯨꯅ ꯇꯨꯝꯂꯤꯕꯤ ꯑꯃꯨꯕꯤꯕꯨ ꯄꯝꯈꯠꯇꯨꯅ ꯎꯃꯪ ꯇꯝꯅ ꯄꯨꯗꯨꯅ ꯆꯠꯂꯝꯃꯤ꯫ ꯃꯍꯥꯛꯅ ꯆꯠꯂꯤꯕ ꯑꯗꯨ ꯑꯃꯨꯕꯤꯒꯤ ꯅꯨꯄꯥꯅ ꯃꯈꯨꯠꯇ ꯃꯩꯔꯥ ꯑꯃ ꯄꯥꯏꯗꯨꯅ ꯂꯣꯟꯅ ꯇꯨꯡ ꯏꯟꯅꯔꯛꯑꯝꯃꯤ꯫ ꯚꯨꯠ ꯅꯨꯄꯤ ꯑꯗꯨꯁꯨ ꯑꯁꯨꯝ ꯎꯃꯪ ꯑꯗꯨꯗ ꯆꯪꯁꯤꯜꯂꯛꯄꯅ ꯌꯥꯝꯅ ꯑꯆꯧꯕ ꯁꯨꯔꯨꯡ ꯑꯃꯒꯤ ꯃꯃꯥꯡꯗ ꯂꯦꯞꯂꯒ, "ꯍꯥꯡꯂꯣ! ꯊꯣꯡ ꯍꯥꯡꯂꯣ!" ꯑꯗꯨꯝꯅ ꯚꯨꯠ ꯅꯨꯄꯤ ꯑꯗꯨꯅ ꯍꯦꯛ ꯍꯥꯏꯕꯒ ꯁꯨꯔꯨꯡ ꯑꯗꯨꯒꯤ ꯊꯣꯡꯖꯥꯎ ꯑꯗꯨ ꯁꯠ ꯍꯥꯡꯗꯣꯔꯛꯏ꯫ ꯚꯨꯠ ꯅꯨꯄꯤ ꯑꯗꯨ ꯑꯃꯨꯕꯤꯕꯨ ꯄꯨꯁꯤꯟꯗꯨꯅ ꯁꯨꯔꯨꯡ ꯑꯗꯨꯒꯤ ꯃꯅꯨꯡꯗ ꯆꯪꯈꯤ꯫ ꯑꯃꯨꯕꯤꯒꯤ ꯅꯨꯄꯥꯁꯨ ꯁꯨꯔꯨꯡ ꯑꯗꯨꯒꯤ ꯃꯅꯨꯡꯗ ꯚꯨꯠ ꯅꯨꯄꯤ ꯑꯗꯨꯕꯨ ꯏꯟꯅꯗꯨꯅ ꯑꯁꯨꯝ ꯆꯪꯂꯛꯑꯝꯃꯤ꯫ ꯑꯗꯨꯝꯅ ꯑꯁꯨꯝ ꯆꯪꯂꯛꯄꯅ ꯁꯨꯔꯨꯡ ꯑꯗꯨꯒꯤ ꯃꯅꯨꯡ ꯑꯗꯨ ꯌꯧꯔꯤ꯫ ꯑꯃꯨꯕꯤ ꯃꯐꯝ ꯈꯪꯗꯅ ꯃꯥꯡꯈ꯭ꯔꯕ ꯃꯍꯥꯛꯀꯤ ꯈꯨꯟꯖꯥ ꯅꯨꯄꯤꯁꯤꯡ ꯑꯗꯨ ꯃꯐꯝ ꯑꯗꯨꯗ ꯎꯔꯛꯂꯝꯃꯤ꯫ ꯃꯗꯨ ꯎꯕꯗ ꯑꯃꯨꯕꯤꯅ ꯚꯨꯠ ꯅꯨꯄꯤ ꯑꯗꯨꯗ, "ꯑꯦ, ꯃꯈꯣꯏꯁꯤꯗꯤ ꯃꯁꯤꯗ ꯐꯥꯖꯤꯟꯗꯨꯅ ꯊꯝꯂꯤꯕ ꯀꯔꯤꯒꯤꯅꯣ?" ꯃꯇꯥꯡ ꯑꯗꯨꯗ ꯃꯐꯝ ꯈꯪꯗꯅ ꯂꯩꯔꯛꯂꯕꯤ ꯄꯥꯟꯊꯣꯏꯅ ꯍꯥꯏꯔꯛꯏ, "ꯏꯆꯦ, ꯑꯁꯤꯒꯤ ꯚꯨꯠ ꯅꯨꯄꯤ ꯑꯁꯤꯅꯅꯦ, ꯍꯟꯗꯛ ꯂꯥꯛꯂꯤꯕ ꯄꯨꯔꯅꯤꯃꯥ ꯅꯨꯃꯤꯠ ꯑꯁꯤꯗ ꯑꯩꯈꯣꯏ ꯅꯨꯄꯤ ꯃꯌꯥꯝ ꯑꯁꯦ ꯍꯥꯠꯀꯗꯧꯔꯤꯕꯅꯤ꯫ ꯑꯗꯨꯒꯤ ꯅꯨꯃꯤꯠ ꯑꯗꯣ ꯃꯍꯥꯛ ꯉꯥꯏꯔꯤꯕꯅꯤ꯫ ꯏꯆꯦ, ꯑꯩꯈꯣꯏꯕꯨ ꯑꯃꯨꯛꯇ ꯀꯟꯕꯤꯌꯨ꯫ ꯑꯩ ꯁꯤꯅꯤꯡꯗ꯭ꯔꯤ, ꯏꯆꯦ꯫" ꯋꯥꯐꯝ ꯑꯗꯨ ꯇꯥꯕꯗ ꯚꯨꯠ ꯅꯨꯄꯤ ꯑꯗꯨ ꯌꯥꯝꯅ ꯑꯀꯤꯕ ꯃꯑꯣꯡꯗ ꯅꯣꯛꯂꯒ, "ꯃꯥꯅ, ꯅꯨꯄꯤ ꯑꯁꯤꯅ ꯅꯈꯣꯏꯁꯦ ꯀꯟꯗꯣꯔꯤꯕ? ꯍꯩ, ꯅꯈꯣꯏꯁꯦ ꯄꯪꯉꯤꯗꯀꯣ꯫ ꯃꯁꯥꯒꯤ ꯊꯋꯥꯏ ꯑꯁꯤꯐꯥꯎꯕ ꯀꯔꯝꯅ ꯃꯐꯝ ꯑꯁꯤꯗꯒꯤ ꯅꯥꯟꯊꯣꯛꯁꯤꯒꯦ ꯍꯥꯏꯅ ꯈꯜꯂꯤꯕ ꯑꯁꯤꯅ ꯅꯈꯣꯏ ꯃꯌꯥꯝꯁꯦ ꯀꯟꯗꯣꯔꯤꯕ? ꯍꯩ, ꯃꯥꯁꯨꯅꯦ, ꯅꯈꯣꯏ ꯃꯌꯥꯝ ꯍꯥꯠꯄꯗꯨꯗ ꯌꯥꯎꯒꯗꯧꯔꯤꯕꯅꯤꯅꯦ꯫" ꯑꯗꯨꯝꯅ ꯚꯨꯠ ꯅꯨꯄꯤ ꯑꯗꯨꯅ ꯂꯩꯔꯤꯉꯩ ꯑꯃꯨꯕꯤꯒꯤ ꯅꯨꯄꯥ ꯑꯗꯨ ꯐꯠ ꯆꯪꯁꯤꯜꯂꯛꯇꯨꯅ ꯍꯥꯏꯔꯛꯏ, "ꯃꯈꯣꯏ ꯅꯠꯇꯦ ꯁꯤꯒꯗꯧꯔꯤꯕꯗꯤ, ꯚꯨꯠ ꯅꯨꯄꯤ ꯅꯍꯥꯛꯅꯤ꯫ ꯚꯨꯠ ꯅꯨꯄꯤ, ꯅꯪꯅ ꯑꯩꯈꯣꯏꯕꯨ ꯋꯥꯕ ꯌꯥꯕ ꯋꯥꯍꯜꯂꯕꯅꯤ꯫ ꯑꯗꯨꯅꯅꯦ, ꯉꯁꯤꯗꯤ ꯅꯪ ꯑꯩꯈꯣꯏ ꯃꯌꯥꯝ ꯆꯪꯗꯨꯅ ꯍꯥꯠꯇꯣꯛꯄ ꯇꯥꯔꯦ꯫" ꯑꯁꯤ ꯍꯥꯏꯗꯨꯅ ꯑꯃꯨꯕꯤꯒꯤ ꯅꯨꯄꯥꯅ ꯄꯥꯏꯔꯛꯈꯤꯕ ꯃꯩꯔꯤ ꯑꯗꯨ ꯚꯨꯠ ꯅꯨꯄꯤ ꯑꯗꯨꯗ ꯂꯪꯁꯤꯜꯂꯝꯃꯤ꯫ ꯑꯗꯨꯝꯅ ꯇꯧꯕ ꯑꯗꯨꯗ ꯚꯨꯠ ꯅꯨꯄꯤ ꯑꯗꯨꯒꯤ ꯃꯁꯥ ꯑꯗꯨ ꯃꯩ ꯕ꯭ꯔꯪ ꯂꯥꯎꯅ ꯆꯥꯛꯈꯠꯂꯛꯑꯝꯃꯤ꯫ ꯑꯁꯨꯝ ꯇꯧꯗꯨꯅ ꯃꯈꯣꯏ ꯃꯌꯥꯝ ꯆꯪꯗꯨꯅ ꯚꯨꯠ ꯅꯨꯄꯤ ꯑꯗꯨ ꯍꯥꯠꯈꯤ꯫ ꯃꯁꯤꯒꯤ ꯃꯇꯨꯡ ꯈꯨꯟ ꯑꯗꯨ ꯌꯥꯝꯅ ꯅꯨꯡꯉꯥꯏꯅ ꯄꯥꯟꯈꯤ꯫